ꯑꯁꯂꯥꯃꯨ ꯑꯂꯥꯏꯀꯨꯝ ꯕ꯭ꯔꯣ ꯃꯌꯥꯝ, ꯒꯨꯗ ꯏꯚꯤꯅꯤꯡ꯫ ꯃꯤꯗꯜ ꯏꯁꯀꯤ ꯄꯥꯎ ꯄꯨꯔꯒ ꯂꯥꯛꯆꯔꯤ꯫ ꯏꯔꯥꯟ ꯑꯃꯁꯨꯡ ꯑꯃꯦꯔꯤꯀꯥꯒꯤ ꯃꯔꯨ ꯑꯣꯏꯔꯕ ꯑꯞꯗꯦꯠ ꯈꯔ ꯃꯌꯥꯝꯗ ꯇꯥꯍꯟꯖꯔꯝꯒꯦ꯫ ꯍꯧꯖꯤꯛꯇ ꯏꯔꯥꯟꯒꯤ ꯃꯊꯛꯁꯤꯗ ꯑꯃꯦꯔꯤꯀꯥꯒꯤ ꯃꯥꯏꯀꯩꯗꯒꯤ ꯖꯣꯔꯗꯥꯟꯒꯤ ꯑꯦꯌꯥꯔ ꯕꯦꯁ, ꯃꯗꯨꯒ ꯂꯣꯏꯅꯅ UAEꯒꯤ ꯑꯦꯌꯥꯔ ꯕꯦꯁ, ꯀꯨꯋꯦꯠꯀꯤ ꯑꯦꯌꯥꯔ ꯕꯦꯁ, ꯀꯇꯔꯒꯤ ꯑꯦꯌꯥꯔ ꯕꯦꯁ, ꯕꯍꯔꯦꯟꯒꯤ ꯑꯦꯌꯥꯔ ꯕꯦꯁ, ꯑꯁꯤ ꯄꯨꯝꯅꯃꯛꯁꯤ ꯏꯔꯥꯟꯒꯤ ꯃꯊꯛꯁꯤꯗ ꯂꯥꯟ ꯇꯧꯕꯗ ꯂꯣꯏꯅ ꯁꯤꯖꯤꯟꯅꯔꯤꯕꯅꯤ꯫ ꯍꯧꯖꯤꯛ ꯍꯧꯖꯤꯛꯇ ꯑꯞꯗꯦꯠ ꯑꯃ ꯐꯪꯕꯕꯨ, ꯀꯨꯋꯦꯠꯇꯩ ꯄꯥꯏꯖꯜꯂꯒ, ꯕꯍꯔꯦꯟꯗꯩ ꯄꯥꯏꯖꯜꯂꯒ ꯏꯔꯥꯟꯒꯤ ꯃꯅꯨꯡꯗ ꯁ꯭ꯇ꯭ꯔꯥꯏꯛ ꯇꯧꯔꯨꯔꯒ ꯍꯜꯂꯛꯄ ꯖꯦꯠ ꯐꯥꯏꯇꯔ ꯀꯌꯥ ꯏꯖꯔꯥꯌꯦꯜꯗ ꯂꯦꯟꯗꯤꯡ ꯇꯧꯒꯦ ꯍꯥꯏꯕ ꯀꯥꯟꯗ ꯏꯖꯔꯥꯌꯦꯜꯒꯤ ꯇꯔꯞꯇꯒꯤ ꯂꯦꯟꯗꯤꯡ ꯇꯧꯍꯟꯈꯤꯗꯦ꯫ ꯑꯗꯨꯒꯨꯝꯕ ꯖꯦꯠ ꯐꯥꯏꯇꯔ ꯃꯈꯩꯗꯣ ꯀꯔꯤꯒꯤ ꯍꯥꯏꯕꯗꯤ, ꯑꯗꯨꯒꯨꯝꯕ ꯖꯦꯠ ꯐꯥꯏꯇꯔꯗꯨ ꯏꯔꯥꯟꯒꯤ ꯇꯔꯞꯇꯒꯤ ꯄꯨꯔꯥ ꯃꯃꯤꯠ ꯀꯨꯞꯇꯕꯤꯗ ꯌꯦꯡꯗꯨꯅ ꯂꯩꯔꯤꯕꯅꯤ꯫ ꯑꯗꯨꯒ ꯍꯧꯖꯤꯛꯀꯤ ꯑꯔꯥꯕꯤꯌꯟ ꯁꯤꯗ, ꯃꯥꯗ꯭ꯔꯦ ꯄꯥꯔꯁꯤꯌꯟ ꯒꯜꯐꯇ ꯑꯃꯦꯔꯤꯀꯥꯒꯤ ꯍꯧꯖꯤꯛꯀꯤ ꯃꯈꯣꯏꯒꯤ ꯖꯍꯥꯖ ꯃꯈꯩꯁꯦ, ꯁꯤꯁꯨ ꯏꯔꯥꯟꯒꯤ ꯇꯔꯞꯇꯒꯤ ꯄꯨꯔꯥ ꯅꯖꯔ ꯍꯥꯏꯕꯗꯨꯕꯨ ꯄꯨꯔꯥ ꯌꯦꯡꯗꯨꯅ ꯊꯝꯃꯤꯕꯅꯤ ꯃꯥꯏꯀꯩ ꯃꯔꯤꯗꯒꯤ꯫ ꯁꯤꯗ ꯍꯧꯖꯤꯛ ꯏꯔꯥꯟꯒꯤ ꯅꯦꯚꯤꯒꯤ ꯇꯔꯞꯇꯒꯤ ꯑꯞꯗꯦꯠ ꯑꯃ ꯂꯥꯛꯏꯀꯣ꯫ ꯏꯔꯥꯟꯒꯤ ꯅꯦꯚꯤꯒꯤ ꯇꯔꯞꯇꯒꯤ ꯍꯥꯏꯔꯤꯁꯤꯅꯕꯨ ꯁ꯭ꯇ꯭ꯔꯦꯠ ꯑꯣꯐ ꯍꯣꯔꯃꯨꯖꯇ ꯖꯍꯥꯖ ꯑꯅꯤ ꯑꯦꯛꯁꯤꯗꯦꯟ ꯑꯣꯏꯕꯒꯤ ꯋꯥꯅꯤ꯫ ꯑꯦꯛꯁꯤꯗꯦꯟꯁꯤꯅ ꯀꯔꯤ ꯃꯑꯣꯡꯗ ꯑꯣꯏꯔꯤ ꯍꯥꯏꯕꯗ, ꯃꯈꯣꯏꯅ ꯃꯉꯛ ꯀꯜꯂꯒ ꯆꯠꯄ, ꯆꯠꯀꯅꯨ ꯍꯥꯏ ꯃꯐꯝꯗ ꯆꯠꯄ ꯀꯥꯟꯗ ꯖꯍꯥꯖ ꯑꯅꯤ ꯑꯃ ꯑꯦꯛꯁꯤꯗꯦꯟ ꯑꯣꯏꯔꯦ꯫ ꯑꯣꯏꯕ ꯃꯥꯅꯤ, ꯆꯥꯏꯔꯦ, ꯄꯣꯈꯥꯏꯔꯦ, ꯇꯣꯏꯔꯦ, ꯖꯣꯕꯤ ꯃꯩ ꯆꯥꯛꯈ꯭ꯔꯦ ꯖꯍꯥꯖ ꯑꯅꯤꯁꯦ꯫ ꯑꯗꯨꯒꯤ ꯃꯇꯨꯡꯗ ꯏꯟꯅꯔꯛꯄ ꯖꯍꯥꯖ ꯑꯅꯤ ꯑꯃ ꯃꯇꯝ ꯂꯩꯔꯤꯉꯩꯗ ꯃꯈꯣꯏ ꯃꯅꯤꯡ ꯍꯜꯍꯧꯕꯅ ꯖꯍꯥꯖ ꯑꯅꯤ ꯑꯃ ꯁꯍꯤ ꯍꯤꯐꯥꯖꯠꯇ ꯃꯅꯤꯡ ꯍꯜꯈ꯭ꯔꯦ, ꯑꯅꯤ ꯑꯃꯗꯤ ꯇꯣꯏꯈ꯭ꯔꯦ꯫ ꯁꯤ ꯁ꯭ꯇ꯭ꯔꯦꯠ ꯑꯣꯐ ꯍꯣꯔꯃꯨꯖꯀꯤ ꯋꯥꯅꯤꯀꯣ꯫ ꯁ꯭ꯇ꯭ꯔꯦꯠ ꯑꯣꯐ ꯍꯣꯔꯃꯨꯖꯇ ꯏꯔꯥꯟꯅ ꯍꯥꯏꯔꯤꯕꯅꯕꯨ ꯃꯈꯣꯏꯅ ꯍꯥꯏꯕ ꯂꯝꯕꯤꯗꯨꯗ ꯆꯠꯂꯨ ꯍꯥꯏꯕꯅꯦꯕ꯫ ꯆꯠꯇꯕ ꯀꯥꯟꯗꯅꯤ ꯇꯣꯏꯔꯤꯕ ꯆꯥꯏꯔꯤꯕ ꯃꯌꯥꯝꯁꯦ꯫ ꯑꯁꯤ ꯍꯧꯖꯤꯛꯀꯤ ꯄ꯭ꯔꯦꯁ TVꯒꯤ ꯑꯞꯗꯦꯠꯅꯤ꯫ ꯑꯗꯨꯒ ꯍꯧꯖꯤꯛꯇ ꯏꯔꯥꯟ ꯑꯃꯁꯨꯡ ꯑꯃꯦꯔꯤꯀꯥ ꯌꯥꯝꯅ ꯀꯟꯅ ꯂꯥꯟ ꯇꯧꯅꯔꯤ꯫ ꯑꯃꯦꯔꯤꯀꯥꯒꯤ ꯇꯔꯞꯇꯒꯤꯁꯨ ꯁꯤꯚꯤꯂꯤꯌꯟ ꯃꯐꯝꯗ ꯑꯦꯇꯦꯛ ꯇꯧꯕꯅ ꯃꯔꯝ ꯑꯣꯏꯔꯒ ꯏꯔꯥꯟꯒꯤ ꯇꯔꯞꯇꯒꯤ ꯖꯋꯥꯕ ꯄꯤꯈꯤ꯫ ꯑꯗꯨꯒꯤ ꯃꯃꯥꯡꯗ ꯑꯍꯕꯥꯁ ꯍꯥꯏꯔꯤꯕ, ꯑꯍꯕꯥꯁ ꯍꯥꯏꯔꯤꯁꯤꯗ ꯑꯃꯦꯔꯤꯀꯥꯒꯤ MQ-9 drone, MQ-9 drone, ꯑꯩꯅ ꯐꯣꯇꯣꯁꯨ ꯚꯤꯗꯤꯑꯣꯁꯨ ꯂꯣꯏꯅ ꯊꯦꯠꯂꯝꯅꯤꯀꯣ꯫ MQ-9 drone, ꯔꯦꯄꯔ ꯗ꯭ꯔꯣꯟꯅꯤ꯫ MQ-9 ꯔꯦꯄꯔ ꯗ꯭ꯔꯣꯟ ꯑꯁꯤꯃ ꯏꯔꯥꯟꯒꯤ ꯇꯔꯞꯇꯒꯤ ꯏꯟꯇꯔꯁꯦꯞ ꯇꯧꯔꯒ ꯁꯨꯠ ꯗꯥꯎꯟ ꯇꯧꯕꯒꯤ ꯚꯤꯗꯤꯑꯣ ꯑꯃꯁꯨꯡ ꯄꯥꯎꯁꯦ ꯑꯩꯅ ꯁꯥꯏꯠꯁꯤꯗ ꯊꯦꯠꯂꯝꯅꯤ, ꯏꯆꯤꯟ ꯏꯅꯥꯎ ꯃꯌꯥꯝ꯫ ꯇꯣꯏꯈ꯭ꯔꯦ꯫ MQ-9 ꯗ꯭ꯔꯣꯟꯁꯤ ꯇꯣꯏꯈ꯭ꯔꯦ꯫ ꯑꯁꯤꯒꯤ ꯇꯔꯞꯇꯒꯤꯁꯨ, ꯑꯁꯤꯒꯨꯝꯕ ꯃꯈꯣꯏꯒꯤ MQ-9 ꯗ꯭ꯔꯣꯟꯒꯤ ꯇꯔꯞꯇꯒꯤꯁꯨ ꯃꯊꯛꯇꯒꯤ ꯌꯦꯡꯂꯒ, ꯍꯨꯔꯥꯟꯕꯒꯨꯝꯅ ꯌꯦꯡꯂꯒ ꯏꯔꯥꯟꯒꯤ ꯀꯔꯝꯕ ꯃꯐꯝꯗꯒꯤ ꯃꯤꯁꯥꯏꯜꯁꯤ ꯂꯣꯟꯆ ꯇꯧꯔꯛꯏꯅꯣ, ꯀꯔꯝꯕ ꯃꯐꯝꯗꯒꯤ ꯗ꯭ꯔꯣꯟꯁꯤ ꯂꯣꯟꯆ ꯇꯧꯔꯛꯏꯅꯣ, ꯏꯔꯥꯟꯒꯤ ꯀꯔꯝꯕ ꯃꯐꯝꯗ ꯏꯌꯥꯔ ꯗꯤꯐꯦꯟꯁ ꯂꯩ, ꯑꯁꯤ ꯄꯨꯝꯅꯃꯛꯁꯤꯒꯤ ꯃꯊꯛꯇꯁꯨ ꯃꯈꯣꯏꯒꯤ ꯇꯔꯞꯇꯒꯤ MQ-9 drone, wrapper ꯗ꯭ꯔꯣꯟꯁꯤꯒꯤ ꯇꯔꯞꯇꯒꯤ ꯁ꯭ꯇ꯭ꯔꯥꯏꯛ ꯇꯧꯕ ꯌꯥꯎꯔꯤꯕꯅꯤ꯫ ꯑꯗꯨꯒ ꯍꯧꯖꯤꯛ ꯌꯥꯝꯂꯦ, ꯏꯔꯥꯟꯒꯤ ꯇꯔꯞꯇꯒꯤ ꯗ꯭ꯔꯣꯟ ꯂꯧꯊꯈ꯭ꯔꯦ, ꯗ꯭ꯔꯣꯟ 31, 32 ꯁꯨꯈ꯭ꯔꯕꯅꯤ ꯑꯄꯨꯟꯕꯗ꯫ ꯏꯔꯥꯟꯒꯤ ꯍꯧꯈꯤꯕ ꯅꯨꯃꯤꯗꯥꯡꯗ ꯏꯔꯥꯟꯒꯤ ꯁꯤꯚꯤꯂꯤꯌꯟ ꯃꯐꯝꯗ ꯌꯥꯝꯅ ꯆꯥꯎꯅ ꯑꯃꯦꯔꯤꯀꯥꯒꯤ ꯇꯔꯞꯇꯒꯤ ꯁ꯭ꯇ꯭ꯔꯥꯏꯛ ꯇꯧꯈꯤ, ꯁꯤꯚꯤꯂꯤꯌꯟ ꯃꯐꯝꯗ꯫ ꯑꯗꯨꯒꯤ ꯖꯋꯥꯕꯇ ꯀꯨꯋꯦꯠꯇ ꯑꯜ ꯑꯗ꯭ꯔꯤ ꯀꯦꯝꯞ ꯑꯁꯤꯗ ꯂꯩꯔꯤꯕ ꯃꯈꯣꯏꯒꯤ ꯄꯦꯇ꯭ꯔꯤꯌꯣꯠ, ꯃꯗꯨꯗꯩꯗꯤ ꯏꯌꯥꯔ ꯁꯔꯚꯤꯂꯦꯟꯁ, ꯃꯗꯨꯗꯩꯗꯤ ꯗ꯭ꯔꯣꯟꯒꯤ ꯑꯩꯈꯣꯏꯒꯤ ꯋꯦꯌꯔ ꯍꯥꯎꯁ ꯑꯁꯤꯅꯆꯤꯡꯕꯗ ꯌꯥꯝꯅ ꯆꯥꯎꯅ ꯏꯔꯥꯟꯒꯤ ꯇꯔꯞꯇꯒꯤ ꯄꯨꯔꯥ ꯃꯩ ꯊꯥꯗꯣꯛꯈ꯭ꯔꯦ꯫ ꯄꯨꯔꯥ ꯃꯩ ꯊꯥꯗꯣꯛꯈ꯭ꯔꯦ, ꯄꯨꯔꯥ ꯁ꯭ꯇ꯭ꯔꯥꯏꯛꯇ꯫ ꯑꯂꯤ ꯑꯜ ꯁꯂꯤꯝꯁꯤꯗꯁꯨ ꯏꯔꯥꯟꯒꯤ ꯇꯔꯞꯇꯒꯤ ꯇꯥꯕꯔ ꯇꯣꯔꯅꯤ꯫ ꯕꯦꯍꯔꯟꯗ ꯐꯤꯐ ꯐꯤꯜꯗ, ꯃꯗꯨꯗꯩ ꯁꯣꯝꯗ ꯕꯦꯍꯔꯟꯗ ꯃꯈꯣꯏꯒꯤ ꯏꯌꯥꯔ ꯕꯦꯁ ꯑꯃꯁꯨ ꯂꯩ, ꯑꯁꯤꯗꯁꯨ꯫ ꯑꯗꯨꯗꯩꯗꯤ ꯀꯨꯋꯦꯠꯇꯁꯨ, ꯖꯣꯔꯗꯥꯟꯗꯁꯨ ꯏꯔꯥꯟꯒꯤ ꯇꯔꯞꯇꯒꯤ ꯖꯋꯥꯕꯁꯦ ꯁꯨꯛꯂꯦꯞ ꯂꯦꯞꯇꯦ꯫ ꯉꯁꯤ ꯅꯨꯡꯊꯤꯜꯗ ꯐꯥꯎꯕ, ꯍꯥꯟꯅꯗꯤ ꯏꯔꯥꯟꯒꯤ ꯇꯔꯞꯇ ꯑꯣꯏꯒꯦꯔꯥ, ꯑꯃꯦꯔꯤꯀꯥꯒꯤ ꯇꯔꯞꯇ ꯑꯣꯏꯒꯦꯔꯥ, ꯅꯨꯡꯗꯥꯡ ꯅꯣꯡꯉꯥꯜꯂꯝꯗꯥꯏꯗ ꯁ꯭ꯇ꯭ꯔꯥꯏꯛꯁꯦ ꯇꯧꯔꯝꯃꯦꯕ꯫ ꯍꯧꯖꯤꯛꯇꯤ ꯅꯣꯡꯉꯥꯜꯂꯝꯗꯥꯏ, ꯅꯨꯡꯗꯥꯡ, ꯅꯨꯡꯊꯤꯜ ꯀꯔꯤꯝꯇ ꯅꯥꯏꯗ꯭ꯔꯕꯅꯤ ꯏꯔꯥꯟꯒꯤ ꯇꯔꯞꯇ꯫ ꯀ꯭ꯂꯤꯌꯥꯔꯅꯤ, IRGCꯒꯤ ꯇꯔꯞꯇꯒꯤ MOU ꯇꯨꯃꯣꯌꯨ ꯀꯔꯤꯝꯇ ꯂꯩꯇ꯭ꯔꯦ ꯍꯥꯏꯅ꯫ ꯍꯧꯖꯤꯛ ꯕꯁ ꯂꯥꯟ ꯑꯣꯏꯔꯦ, ꯂꯥꯟꯇꯒꯤ ꯋꯥꯔꯤ ꯑꯣꯏꯔꯦ, ꯁꯥꯏꯠ ꯑꯃꯗ ꯋꯥꯔꯤ꯫ ꯑꯁꯤꯗ ꯍꯧꯖꯤꯛꯀꯤ ꯊꯣꯛꯂꯛꯏꯕ ꯄꯥꯎ ꯍꯥꯏꯕꯨ ꯃꯈꯣꯏꯒꯤ MQ-9 drone ꯀꯨꯋꯦꯠꯇ ꯑꯂꯤ ꯑꯗ꯭ꯔꯤ ꯀꯦꯝꯗ, ꯑꯗꯨꯗꯩꯗꯤ ꯁꯣꯝ ꯑꯂꯤ ꯑꯗ꯭ꯔꯤ ꯀꯦꯝꯁꯤꯗ ꯄꯦꯇ꯭ꯔꯤꯌꯣꯠ ꯃꯈꯣꯏꯒꯤ ꯏꯌꯥꯔ ꯗꯤꯐꯦꯟꯁ ꯁꯤꯁꯇꯦꯝ, ꯃꯗꯨꯗꯩ ꯏꯌꯥꯔ ꯁꯔꯚꯤꯂꯦꯟꯁ, ꯃꯗꯨꯗꯩꯗꯤ ꯑꯂꯤ ꯑꯜ ꯁꯂꯤꯝ ꯕꯦꯁꯇ, ꯑꯁꯤ ꯃꯈꯩꯁꯤꯗ ꯂꯣꯏꯅ ꯏꯔꯥꯟꯒꯤ ꯇꯔꯞꯇꯒꯤ ꯁ꯭ꯇ꯭ꯔꯥꯏꯛ ꯇꯧꯈ꯭ꯔꯕꯅꯤ꯫ ꯖꯣꯔꯗꯥꯟꯗꯁꯨ, ꯀꯨꯋꯦꯠꯇꯁꯨ, ꯕꯦꯍꯔꯟꯗꯁꯨ, ꯑꯍꯨꯝꯁꯤꯗꯒꯤꯅꯤ ꯏꯔꯥꯟꯒꯤ ꯃꯅꯨꯡꯗ ꯄꯥꯏꯁꯤꯜꯂꯒ ꯁ꯭ꯇ꯭ꯔꯥꯏꯛ ꯇꯧꯔꯤꯕ, ꯑꯃꯁꯨꯡ ꯑꯍꯨꯝꯁꯤꯗꯒꯤꯅꯤ ꯏꯔꯥꯟꯒꯤ ꯃꯊꯛꯇ ꯃꯈꯣꯏꯅ ꯃꯤꯁꯥꯏꯜ ꯂꯣꯟꯆ ꯇꯧꯔꯤꯁꯦ꯫ ꯃꯐꯝ ꯑꯍꯨꯝꯁꯤꯗꯒꯤꯅꯤ, ꯀꯨꯋꯦꯠꯅꯦ, ꯕꯦꯍꯔꯟꯅꯦ, ꯖꯣꯔꯗꯥꯟꯅꯦ꯫ ꯀꯨꯋꯦꯠꯁꯤꯅꯤ ꯃꯦꯟ ꯑꯣꯏꯅ ꯍꯧꯖꯤꯛꯇ, ꯀꯨꯋꯦꯠꯁꯤꯗꯒꯤꯅꯤ ꯍꯧꯖꯤꯛ ꯃꯦꯟ ꯑꯣꯏꯅ ꯏꯔꯥꯟꯒꯤ ꯃꯅꯨꯡꯗ ꯁ꯭ꯇ꯭ꯔꯥꯏꯛ ꯇꯧꯁꯤꯜꯂꯤꯁꯦ, ꯃꯤꯁꯥꯏꯜ ꯀꯥꯞꯆꯜꯂꯤꯁꯦ꯫ ꯑꯗꯨꯒ ꯍꯧꯖꯤꯛꯀꯤ ꯃꯈꯣꯏꯒꯤ ꯑꯔꯥꯕꯤꯌꯟ ꯁꯤ, ꯄꯥꯔꯁꯤꯌꯟ ꯒꯜꯐꯇ ꯂꯩꯔꯤꯕ ꯃꯈꯣꯏꯒꯤ ꯍꯧꯖꯤꯛꯀꯤ ꯏꯌꯥꯔꯀ꯭ꯔꯥꯐ ꯀꯦꯔꯤꯌꯔꯁꯦ ꯄꯨꯔꯥ ꯏꯔꯥꯟꯒꯤ ꯅꯖꯔꯗꯅꯤ꯫ ꯍꯃꯦꯁꯥ ꯏꯔꯥꯟꯗꯅ ꯑꯃꯨꯛꯀ ꯅ꯭ꯌꯨꯀ꯭ꯂꯤꯌꯔ ꯁꯥꯏꯠ ꯗꯥꯔꯈꯣꯕꯤꯟ ꯍꯥꯏꯔꯤꯁꯦ, ꯗꯥꯔꯈꯣꯕꯤꯟ ꯍꯥꯏꯔꯤꯕ ꯅ꯭ꯌꯨꯀ꯭ꯂꯤꯌꯔ ꯁꯥꯏꯠꯁꯤꯗ ꯑꯃꯦꯔꯤꯀꯥꯒꯤ ꯇꯔꯞꯇꯒꯤ ꯁ꯭ꯇ꯭ꯔꯥꯏꯛ ꯇꯧꯕꯒꯤ ꯋꯥꯅꯤ ꯍꯧꯖꯤꯛꯇ ꯑꯜ ꯖꯖꯤꯔꯥꯗ ꯐꯣꯡꯗꯣꯔꯛꯏꯁꯦ꯫ ꯑꯗꯨꯒ ꯀꯨꯋꯦꯠꯇꯁꯨ ꯑꯅꯤꯔꯛ ꯁꯨꯕ, ꯇꯨ ꯇꯥꯏꯝꯁꯅꯦ ꯀꯨꯋꯦꯠꯁꯤꯗ ꯁ꯭ꯇ꯭ꯔꯥꯏꯛ ꯇꯧꯔꯤꯁꯦ꯫ ꯑꯁꯤꯅꯕꯨ ꯃꯈꯣꯏꯒꯤ ꯏꯁꯤꯡꯒꯤ ꯐꯦꯁꯤꯂꯤꯇꯤꯗ, ꯃꯗꯩꯗꯤ ꯑꯣꯏꯜ ꯐꯦꯁꯤꯂꯤꯇꯤ, ꯑꯁꯤ ꯃꯈꯩꯁꯤꯗ ꯏꯔꯥꯟꯒꯤ ꯇꯔꯞꯇꯒꯤ ꯑꯁꯤ ꯂꯣꯏꯅ ꯏꯔꯥꯟꯒꯤ ꯃꯅꯨꯡꯗ ꯑꯃꯦꯔꯤꯀꯥꯅ ꯇꯧꯔꯨꯕꯒꯤ ꯃꯈꯣꯏꯒꯤ ꯃꯊꯛꯇ ꯖꯨꯂꯨꯝꯁꯦ ꯇꯥꯔꯤꯕꯅꯤ꯫ ꯀꯔꯤꯒꯤ ꯍꯥꯏꯗꯤ ꯏꯔꯥꯟꯅ ꯍꯦꯛꯇ ꯆꯣꯡꯁꯤꯜꯂꯒ ꯀꯨꯋꯦꯠꯇꯁꯨ ꯁ꯭ꯇ꯭ꯔꯥꯏꯛ ꯇꯧꯔꯤꯕ ꯅꯠꯇꯦ, ꯕꯍꯔꯦꯟꯗꯁꯨ ꯁ꯭ꯇ꯭ꯔꯥꯏꯛ ꯇꯧꯔꯤꯕ ꯅꯠꯇꯦ꯫ ꯏꯔꯥꯟꯒꯤ ꯄꯥꯋꯔ ꯐꯦꯁꯤꯂꯤꯇꯤꯗ ꯇꯧꯔꯦ, ꯁꯣꯝꯗ ꯕꯍꯔꯦꯟꯗ ꯑꯣꯏꯒꯦꯔꯥ, ꯀꯨꯋꯦꯠꯇ ꯑꯣꯏꯒꯦꯔꯥ, ꯃꯗꯩꯗꯤ ꯖꯣꯔꯗꯥꯟꯗ ꯑꯣꯏꯒꯦꯔꯥ, ꯃꯈꯣꯏꯒꯤꯁꯨ ꯄꯥꯋꯔ ꯐꯦꯁꯤꯂꯤꯇꯤꯗ꯫ ꯏꯔꯥꯟꯒꯤ ꯏꯁꯤꯡꯗ ꯇꯧꯔꯦ, ꯃꯈꯣꯏꯒꯤꯁꯨ ꯏꯁꯤꯡꯗ꯫ ꯏꯔꯥꯟꯒꯤ ꯑꯗꯨꯒꯨꯝꯕ ꯁꯦꯝ ꯇꯨ ꯁꯦꯝ ꯖꯋꯥꯕ ꯅꯥꯕꯅꯦ꯫ ꯖꯋꯥꯕ ꯃꯥꯅꯦ ꯖꯣ, ꯅꯪꯅ ꯇꯧꯔꯛꯄꯗꯨꯒꯤ ꯃꯇꯨꯡ ꯏꯟꯅ ꯖꯋꯥꯕ ꯄꯤꯕ ꯍꯥꯏꯕꯗꯣ꯫ ꯅꯪꯅ ꯑꯩꯉꯣꯟꯗ ꯂꯩꯇꯨꯝ ꯂꯪꯂꯛꯂꯦ, ꯅꯪꯉꯣꯟꯗꯁꯨ ꯂꯩꯇꯨꯝ ꯂꯪꯕ ꯍꯥꯏꯕꯗꯣ꯫ ꯑꯗꯨꯒꯤ ꯐꯤꯕꯝꯗꯨꯗꯅꯤ ꯍꯧꯖꯤꯛꯀꯤ ꯂꯥꯟꯁꯦ꯫ ꯀꯔꯤꯒꯤ ꯍꯥꯏꯗꯤ ꯑꯩꯅ ꯆꯣꯡꯁꯤꯟꯗꯅ ꯇꯧꯔꯤꯕꯅ ꯇꯥꯕ꯫ ꯑꯗꯨꯝ ꯄꯨꯈꯥꯎ ꯄꯥꯏꯕ ꯉꯥꯛꯇꯅꯤ ꯃꯈꯣꯏꯁꯤ꯫ ꯌꯥꯝ ꯁꯥꯊꯤꯅ ꯇꯣꯏꯈꯤꯅꯤ, ꯌꯥꯝꯅ ꯁꯥꯊꯤꯅ ꯇꯣꯏꯈꯤꯅꯤ ꯍꯧꯖꯤꯛ ꯐꯥꯎꯗ꯫ ꯀꯔꯤꯒꯤ ꯍꯥꯏꯗꯤ ꯁꯨꯡꯂꯦꯞ ꯂꯦꯞ ꯇꯥꯕ꯫ ꯇꯣꯏꯈꯤꯅꯕ ꯌꯥꯝ ꯁꯥꯊꯤꯅ, ꯌꯥꯝꯅ ꯁꯥꯊꯤꯅ ꯋꯥꯠꯂꯤ ꯃꯈꯣꯏꯁꯦ꯫ ꯍꯧꯖꯤꯛꯁꯨ ꯅꯨꯡꯊꯤꯜꯗꯁꯨ ꯁꯨꯡꯂꯦꯞ ꯂꯦꯞꯇꯦ꯫ ꯕꯍꯔꯦꯟꯗꯁꯨ, ꯀꯨꯋꯦꯠꯇꯁꯨ, ꯖꯣꯔꯗꯥꯟꯗꯁꯨ, ꯏꯔꯥꯛꯇꯁꯨ, ꯃꯐꯝ ꯈꯨꯗꯤꯡꯗ꯫ ꯃꯥꯗ꯭ꯔꯦ ꯁꯣꯝꯗꯅꯕꯨ ꯈꯥꯎ ꯄꯥꯏꯕ ꯈꯔ ꯑꯃꯒ ꯂꯩꯔꯦ ꯏꯔꯥꯟ ꯃꯅꯨꯡꯗ꯫ ꯍꯧꯖꯤꯛꯇꯤ ꯃꯣꯏꯒꯤ ꯀꯨꯗꯁ ꯐꯣꯔꯁꯇꯣ, ꯃꯈꯣꯏꯒꯤ ꯀꯦꯝ ꯃꯈꯩꯗꯁꯨ ꯏꯔꯥꯟꯒꯤ ꯇꯔꯞꯇ ꯃꯥꯏꯀꯩ ꯃꯔꯤꯗꯅꯤ ꯏꯔꯥꯟꯅ ꯆꯥꯏꯔꯤꯁꯦ꯫ ꯃꯥꯏꯀꯩ ꯃꯔꯤꯗ, ꯃꯥꯏꯀꯩ ꯃꯔꯤꯗ ꯄ꯭ꯔꯁꯥꯗ ꯄꯤꯔꯤꯕꯅꯤꯁꯦ꯫ ꯑꯗꯣ ꯍꯧꯖꯤꯛ ꯐꯥꯎꯕꯒꯤꯗꯤ ꯇꯧꯈ꯭ꯔꯦ ꯄꯨꯝꯅꯃꯛꯁꯦ꯫ ꯉꯁꯤ ꯁꯤꯚꯤꯂꯤꯌꯟ ꯃꯐꯝꯗ ꯈꯔ ꯇꯧꯈ꯭ꯔꯦ ꯑꯃꯦꯔꯤꯀꯥꯒꯤ ꯇꯔꯞꯇꯒꯤ꯫ ꯑꯗꯨꯒꯤ ꯖꯋꯥꯕ ꯉꯥꯛꯇꯅꯤ ꯅꯨꯡꯊꯤꯜ ꯆꯨꯞꯄ ꯑꯃ ꯏꯔꯥꯟꯅ ꯄꯤꯔꯛꯏꯁꯦ꯫ ꯖꯣ ꯚꯤꯌꯣ ꯏꯆꯤꯟ ꯏꯅꯥꯎ ꯃꯌꯥꯝ, ꯍꯧꯖꯤꯛꯀꯤ ꯄꯥꯎ ꯍꯥꯏꯕꯨ ꯁꯤꯅꯤ, ꯃꯈꯣꯏꯒꯤ MQ-9 ꯑꯃ ꯑꯔꯕꯥꯁꯇ ꯑꯁꯤꯃ ꯂꯧꯊꯈ꯭ꯔꯦ꯫ ꯃꯥꯗ꯭ꯔꯦ ꯖꯍꯥꯖ ꯑꯅꯤ ꯑꯃ ꯁ꯭ꯇ꯭ꯔꯦꯠ ꯑꯣꯐ ꯍꯣꯔꯃꯨꯁꯇ ꯍꯨꯔꯥꯟꯗꯅ ꯂꯥꯜꯒꯅꯨ ꯇꯧꯕꯗ ꯇꯣꯏꯈ꯭ꯔꯦ꯫ IRGCꯒꯤ ꯇꯔꯞꯇꯒꯤ ꯋꯥꯔꯅꯤꯡꯅꯤ꯫ ꯖꯣ ꯇꯧꯔꯛꯏ ꯃꯈꯩ ꯑꯗꯨꯒꯤ ꯖꯋꯥꯕ ꯄꯤꯒꯅꯤ ꯍꯥꯏꯅ꯫ ꯃꯗꯨꯒ ꯁ꯭ꯋꯥꯏꯁꯤꯗ ꯑꯗꯨꯝ ꯄꯥꯎꯁꯤ ꯂꯣꯏꯖꯔꯒꯦ꯫ ꯑꯁꯂꯥꯃꯨ ꯑꯂꯥꯏꯀꯨꯝ꯫ ꯕꯥꯏ꯫